Jaipur Jaipur ngasi haisak malafam palsa kumsing lising ahumga samri kungani toy mentar thagi kunga marini panba korunumit yai paraba ilai haidana akoigi mangang lining hangi matam asida kuman yening pipa yakna asigumlaba aikoi mitei pori lamdam asigi lam tugi maming thonba lamit tumit ki matangda amadi karigumba chana kalon ariba akoigi aribur nongna khunthokpa haidana laiba adumbagi matangda karigumba wafam manga taradang akoigi mi laipok polum nabagi damakta lalalangin kardam yamdai pokdam jage ariba masi aimondagi heta haijarake masi ai samaki hoji kuman jening pipa haina lauthok libadu kuman haibasi aina poktingai malemda khongtaraktingai matamda kuman haiba jek sanai jahanu lerame masi kaplon toplon thosi kasigi warini arna sajda ingdo wangbugi masa jek sanai taret mangang luang kuman angom moirang khangan ba sanai lesang themaidan lei ariba masa jek sanai taret che nimission taret amamam loinmak lainagani arun sajda leiriba aigi mingji hana lauthok tingegi mamangda kuman hana hairei basi kuman yening pipa hairei basi kai marumgino haiba matamda masi aina poktinga matamda kuman jek sanai ji hana lairabane malemda namopong taibang mi haiba mi si masi akoigi puthoknabagi damakta ahanba langla langjin oiba ido wangbagi lera matung salalendagi matang lera matung jek salai taret asi porkone haiba jek salai taret asi namupong taibang minati namupong taibang mi taranabagi damakta pukok purelen oiba adugumba jek salai ni masigi matangda kwadigi akoigi makok oribana ido wangba akoigi taibang panbagi mapu haina su khangne eng panbagi mapuna lareng tau sana mahini masijda masigi kalamasina amamda laikre almasijda yawana aigi jek salai je hana masak takani haibadi aigi ipadagi ipudagi yakoigi ibdo purendagi ibdo puren nakakbadagi lai haibasi takpagi kalam ama oina aigi jek salai je kaino kuman je hana leiramabonina aigi mingji kon lakane masi handagi angang lakani mathakdagi makanda kumtarakpani ko ana sajida ana kuman jeni pipa haigane ana sajida masi aigi jek salai namang thagani laisram haiba laisam laiga samna yadan laisam ngasidagi chaili singamaga sanipan gi mamangda thongiba laisam aran sajida laisam haiba jumaksi kumanni adubu laisam chi han laktringi mamangda kumanadi hale aduna kuman yening pipa hairkane aduna sabana isa gi mingi mamangda jek salai teret ki akoigi mangang luang kuman ango moirang khangan ba sarala sangthem haiba pursi hana thabiba madugi matangda isagi koloi milena si thamba masina asingba akoigi mitei mihauron gi ido bangbotagi thangtarakpa haisaki matamda chana kalon chalakpa yamna yai phagraba adugumba chana kaloni aruga masigi ona taina banda hojing matamgi akoigi solsim satret kunga mapanda masidagi mayangi miyangi laring laisonna chatarakpa chana gosaina santomba ningtem pamaiba maning maigegi mayangna themba yaida ningtem koromba mitibung mitambangi masidagi chana kalona si aranba chana kalona si charaki dagi mingna mang tharaga magi mapa mapuna tungda thamganeba masibu mapa mapuda no khakpija baina khangne tawoidaba hang haigi ko ai alsai sajda ana mingna mang thaba yadi maramdi ai pokdinga de ipa ipuji hana lairame ai yek sanai je aduna yek sanai je tai portuna sabana ai gi jumlangni siniko ara jumlang hana thagyabra natragana yek sanai hana thagyabra aduba asengbadi ai yek sanai na hale aru bojing matamda ja koi chana kalon lakpagi matungina ya koi jumlak se hana thara matungda ai gi min kon lakane masina koi mitegi puri pari gi asengba chana kalon aduga sejda mingna mang tharga jumlang no kona irak pai base masidi mangara kan biane khangnei masi akoigi mitei gi sabsaba singbanate mayangi akoigi kitang akoigi masi
तवोइदबा थसी का सिकाइबा अदुगुम्बा मिंगी कुइनी मसे चप चाबा असेंग मनते जिउ लाइन यादबा मिंगनी मिंगजी हाना थारगा इसागी जेक सलाइन ममैद थम यादे खुदम ओइना तोंबा मंगांग चावबा मंगांग सि यादे कई मरंग हाय मतमदा माना पोक्तिङैदा मंगांग हाइबा पोसि हाना लेरबने तोंबा तो पोक्तिङैदा मंगांग हाना लेरे तोंबा हाइबसि नमु पोंग ताइबंग मीने चिनिको सुमाइ तौदना अदुना मिंगना मांग थाबगी महुत्ता इसा इसागी जेक सलाइन मांग थागनी मंगांग तोंबा सुमाइना अरे सरल सांगथेम तोंबा सुमाइना मिंगजी लाकने मसिगी मिंगजी असेंग असिना सुमाइना लाकपसिना असेंगबा मितै कांगलेरोनगी ओइबा मियावरोनगी मतांगदा चना कान लाकपनि माना सजिदा मसि अखोगी मितै लैपाकता मी लाइ ओइबा तबुंगंबा मी लाइपोक ओइना पोखिबसिंगसि सुमाइना लोइनमक मिंगना मांग थादबिदा मागी जेक सनाई मापा मपुन हाना मांग थारग इपा इपुन हाना मांग थारग लोइनमक इदरमी चंद्रमी लारिंग थौ कांगगी मतमदगी मतम मतम जु चंद्रई अरु सुमाइ तौदना मसिगी चना कानून से मांग पदगी मितै पोरुलमदम असिदा सिंगदा तमदा लोजिंग वयादा तमदा कैदा अखोगी मी लाइपोक लाइमित पांगबा मी अदुंग बसिंगजे होजिपोकता मरुहुन तमद्रे तुंगदा तमकी बदी याई तुंगदा तमंगनबगीदमक्ता लांगला लांजिन अदु अइना मियामदा खरदंग अखंगबा मंगा तरादन लांथोंगसबनी मरसिदा अवना सिदा जे सिमो लेजरे अरिगी मु मसि अखोगी मितै पोरुलमदमदा मी लाई पोकिदबगी मरमजी अममु हाइजरगे अखोगी निंथौ सराइरोंबा मसि इनिंथौ सराइरोंबा हारिबा निंथौ असिगी मतमदा अखोगी मागी मतमदा मितै असेंगबा इगी पारिपुरी इ असेंगबगी निंथौ असे मागी मतमदगी लोइग्रे अरुगा सजिदा मागी मतुंगदा लाकपा निंथौ अनंबनदी लोइनमक अनंबना इ सेंगदबा मयांगी मसा खुदमोइना निंथेम पामैबा हारिबा नुपा अदु मदो संदा गोसाइगी मसाने मागी ममाना चाइबी आइने खंगनबने मसिनिको मसि मितैगी निंथौ नते माजे अन सैदा सुगुम्बा सेमजन साजनबा ओइदा पादम मैम जिंगसिना लाकपदगी मागी हंतक्तगी अखोगी मितैजी मितै लैपाकता मितै कांगलेचा सिंगी मरकता मी लाई पोकिदबगी अहानबा खोंथांग ओइकी मसिनिको अखोगी लाइबक जीवमना अदु मसि म्यामना खंजनबीबा अमसुंग तिगतपा लोराना मी लाई पोंगनबगीदमक्ता मसि अखोइना कालम कानून लोन चिलम सुंथा चना कानून जुमा लोन सिंबा इज्जत पताप सिंग असे मसि सुलिसनदोको मथौ ताइ अरु सजिदा मसि अमा लैरे अदगी मु अखोगी अखोगी नमुपोंग ताइबंग मीसि पोगलब मतुंग अखोगी हाना ममांगैदा अखोगी इपा इपु इदौन सिंबा इदौ पांगबदी गौना चनरकपसि तरुंगनी इपान थाबाइना खंगे मसि तरुंगनी इपान थाबगी थोरमसि अनागुमबमना अखोगी मंगानीदगी इपान थाजनबा लै मधु सुद्रबनी मांगन लेरबनी मसिगी असोइबसि मजु मी लाई पोक्तनबगी अखोगी मसागमनी मसि असोइबनी तरुंगनी इपान थागदबा तरुंगनी इपान थारिबसे लैहन लोइग्रे हाइबगीदमक्ता माजी तरुंगनीदा जुम सेंबा मसिदगी नमुपोंग ताइबंगजी सेम साबा यारेदा तरुंगनी इपान थाबा मलै मादा सिनाबा इमा तेरकी मसि जुकोदौनी हाइबगी मतंगदा वरी वखोंग जिम मलै जगरे अदु वरी वखोंग वांगलोंदुदी आई मतंगसिदा पंजररोय अरगी मु नमुपोंग ताइबंग मी अखोई नमुपोंग ताइबंग मितै खंगलेचा सिंगना नोंगलबा मतुंग हाइबदी सिरबा मतमदा हाना ममांगैदा अखोई सबसाबा सेंगबा चंदरंबा लाई यंगतक्तगी ngasi ngarang gi lai wari nate sahi lising nifu yangkai lisarong gi wari ni lisai badi lag hai bani ana saida lani thau kang bagi matam da bokta leramba adugumba akhoi namupong taibang misi siraba matam da akhoi mangani leihan haidan tawgani leihun haibana te leihan haibani balai magi थागी खुंकाप अदो हंग्रे हंगक्रे हाइदन लेहन हाइबनी अदु समजलगा लेहुन लेहुलान हाइनबनी मसिनिको मसिदा मंगान लेहुन जे तौगनी चबसाबा सेंगबदा मितै फोरदम गी चना कानून असेंगबदा अरिगी मु
ꯑꯩꯈꯣꯏꯒꯤ ꯃꯉꯥꯅꯤ ꯂꯩꯍꯟ ꯂꯣꯏꯈ꯭ꯔ ꯃꯇꯨꯡ ꯃꯁꯤ ꯅꯨꯃꯤꯠꯀꯤ ꯃꯊꯧ ꯌꯥꯡꯀꯦꯟꯕ ꯍꯥꯏꯗꯅ ꯑꯩꯈꯣꯏꯒꯤ ꯅꯨꯃꯤꯠ ꯇꯔꯦꯠꯅꯤꯗ ꯂꯥꯟꯅ ꯊꯧꯔꯝ ꯄꯥꯡꯊꯣꯛꯀꯅꯤ ꯂꯥꯟꯅ ꯊꯧꯔꯝ ꯃꯌꯥꯝꯅ ꯑꯩꯈꯣꯏꯒꯤ ꯃꯌꯥꯡ ꯃꯔꯣꯟꯗ ꯁꯣꯔꯥꯠ ꯀꯥꯏꯅ ꯍꯥꯏꯁꯤꯟꯗꯅ ꯃꯁꯤ ꯇꯧꯔꯤ ꯄꯣꯠꯇꯣ ꯃꯗꯨ ꯑꯁꯣꯏꯕꯅꯤ ꯂꯥꯟꯅ ꯊꯧꯔꯝ ꯅꯨꯃꯤꯠ ꯆꯌꯣꯜ ꯇꯔꯦꯠꯁꯦ ꯂꯥꯟꯊꯣꯛꯈꯤꯕ ꯇꯥꯏꯕꯪ ꯏꯄꯥꯛꯁꯦ ꯂꯥꯟꯊꯣꯛꯈꯤꯕ ꯃꯁꯤ ꯂꯥꯟꯊꯣꯛꯄ ꯃꯇꯝꯗ ꯇꯥꯏꯕꯪꯒꯤ ꯏꯄꯥꯛ ꯑꯁꯦ ꯑꯋꯥ ꯑꯅꯥ ꯂꯩꯔꯤꯕ ꯇꯥꯏꯕꯪꯒꯤ ꯏꯄꯥꯛ ꯑꯁꯤ ꯂꯥꯟꯊꯣꯛꯄ ꯃꯇꯝꯗ ꯅꯨꯃꯤꯠ ꯆꯌꯣꯜ ꯇꯔꯦꯠꯅꯤ ꯆꯪꯉꯦꯕ ꯆꯌꯣꯜ ꯍꯥꯏꯕꯅꯤꯀꯣ ꯆꯌꯣꯝ ꯍꯥꯏꯕ ꯅꯠꯇꯦ ꯆꯌꯣꯝ ꯍꯥꯏꯕꯅ ꯆꯌꯣꯝ ꯍꯥꯏꯔꯒꯅ ꯅꯨꯃꯤꯠ ꯇꯔꯦꯠꯅꯤꯕꯨ ꯆꯌꯣꯝ ꯍꯥꯏꯅ ꯈꯪꯅꯩ ꯆꯌꯣꯜ ꯍꯥꯏꯔꯒꯅ ꯅꯣꯡꯃꯕꯨ ꯆꯌꯣꯜ ꯍꯥꯏꯅ ꯈꯪꯅꯩ ꯑꯗꯨꯅ ꯆꯌꯣꯜ ꯇꯔꯦꯠ ꯆꯪꯒꯅꯦꯕ ꯅꯣꯡꯃꯥꯏꯖꯤꯡꯗꯒꯤꯅ ꯊꯥꯡꯖꯕꯣꯛ ꯅꯣꯡꯃꯥꯏꯖꯤꯡ ꯅꯤꯡꯊꯧꯀꯥꯕ ꯂꯩꯕꯥꯛ ꯄꯣꯛꯄ ꯌꯨꯝꯁꯀꯩꯁ ꯁꯒꯣꯜꯁꯦ ꯏꯔꯥꯏ ꯊꯥꯡꯖ ꯃꯁꯤ ꯆꯌꯣꯜꯁꯦ ꯁꯨꯝꯕ ꯇꯔꯦꯠ ꯆꯪꯉꯀꯥꯟꯗ ꯇꯔꯦꯠꯁꯦ ꯂꯥꯟꯊꯣꯛꯈꯤꯕꯕꯨ ꯇꯥꯏꯕꯪ ꯏꯄꯥꯛꯁꯦ ꯂꯥꯟꯊꯣꯛꯈꯤꯕꯕꯨ ꯃꯁꯤꯕꯨ ꯑꯩꯈꯣꯏꯅ ꯂꯥꯟꯅ ꯊꯧꯔꯝ ꯍꯥꯏꯅ ꯈꯪꯅꯩ ꯃꯁꯤꯒꯤ ꯂꯥꯟꯅ ꯊꯧꯔꯝꯁꯤ ꯑꯁꯦꯡꯕ ꯆꯞ ꯆꯥꯕ ꯂꯥꯏꯌꯥꯡꯊꯛꯇꯒꯤ ꯆꯟꯅꯔꯛꯄ ꯄꯣꯠꯅꯤ ꯏꯪꯊꯧ ꯋꯥꯡꯕꯒꯤ ꯏꯪꯊꯧ ꯋꯥꯡꯕꯅ ꯇꯝꯕꯤꯔꯛꯄ ꯃꯆꯥꯖꯦꯛ ꯁꯂꯥꯏ ꯃꯉꯥꯡ ꯂꯨꯋꯥꯡ ꯈꯨꯃꯟ ꯑꯉꯣꯝ ꯃꯣꯏꯔꯥꯡ ꯈꯥꯡꯉꯕ ꯁꯔꯜ ꯑꯁꯥꯡꯊꯦꯝꯗ ꯇꯝꯕꯤꯔꯛꯄ ꯃꯁꯤꯒꯤ ꯃꯊꯪꯗꯒꯤ ꯑꯩꯈꯣꯏꯒꯤ ꯃꯤ ꯇꯥꯊꯔꯛꯅꯕꯒꯤ ꯑꯩꯈꯣꯏ ꯀꯩꯅꯣ ꯑꯣꯏꯔꯤꯕ ꯅꯨꯄꯥꯁꯤ ꯂꯥꯏꯅꯤꯡꯊꯧ ꯀꯥꯡꯕ ꯍꯥꯏꯅ ꯈꯪꯅꯩ ꯁꯤꯅꯤꯀꯣ ꯃꯥꯒꯤ ꯃꯆꯥꯅꯨꯄꯥ ꯃꯥꯄꯟ ꯁꯤꯗ ꯃꯁꯤꯒꯤ ꯃꯇꯝꯗꯒꯤ ꯑꯩꯈꯣꯏꯒꯤ ꯀꯩꯅꯣꯁꯤ ꯂꯥꯟꯅ ꯊꯧꯔꯝꯁꯤ ꯅꯨꯃꯤꯠ ꯇꯔꯦꯠꯅꯤꯗ ꯄꯥꯡꯊꯣꯛꯑꯝꯃꯤ ꯑꯗꯨꯕꯨ ꯃꯁꯤ ꯅꯨꯃꯤꯠ ꯇꯔꯦꯠꯅꯤꯗ ꯄꯥꯡꯊꯣꯛꯑꯝꯕꯁꯤ ꯑꯩꯈꯣꯏꯒꯤ ꯁꯣꯛ ꯂꯤꯁꯤꯡ 1818ꯗ ꯅꯤꯡꯊꯦꯝ ꯄꯥꯝꯍꯩꯕꯒꯤ ꯃꯇꯝꯗꯒꯤ ꯄꯨꯌꯥ ꯅꯨꯡꯌꯥ ꯃꯩ ꯊꯥꯗꯣꯛꯇꯅ ꯄꯨꯌꯥ ꯃꯩ ꯊꯥꯈꯤꯕꯁꯤ ꯑꯍꯨꯝꯂꯛ ꯁꯨꯅ ꯊꯥꯈꯤ ꯅꯤꯡꯊꯦꯝ ꯄꯥꯝꯍꯩꯕꯒꯤ ꯃꯇꯝꯗ ꯑꯅꯤꯔꯛ ꯕ꯭ꯔꯤꯇꯤꯁꯀꯤ ꯃꯇꯝꯗ ꯑꯃ ꯁꯨꯞꯆꯜꯂꯒ ꯑꯍꯨꯝ ꯃꯅꯨꯡꯗ ꯃꯌꯥꯝ ꯑꯃꯁꯨ ꯊꯥꯈ꯭ꯔꯕꯅꯤ ꯑꯗꯨꯗꯤ ꯊꯥꯗ꯭ꯔꯕꯅꯤ ꯑꯗꯨꯅ ꯁꯤꯗ ꯍꯥꯏꯔꯤꯕ ꯁꯨꯃꯥꯏꯅ ꯆꯠꯅ ꯀꯥꯡꯂꯣꯟ ꯑꯁꯤ ꯃꯥꯡꯍꯟꯈꯤꯕꯗꯒꯤ ꯑꯩꯈꯣꯏꯒꯤ ꯃꯤꯇꯩ ꯄꯣꯏꯔꯣꯜꯂꯝꯗꯝ ꯑꯁꯤꯒꯤ ꯃꯤ ꯁꯤꯔꯕ ꯃꯇꯝꯗ ꯑꯩꯈꯣꯏꯒꯤ ꯂꯥꯟꯅ ꯊꯧꯔꯝ ꯄꯥꯡꯊꯣꯛꯄꯁꯤ ꯁꯣꯔꯥꯠ ꯄꯥꯡꯊꯣꯛꯄꯁꯤ 12ꯅꯤꯗ 23ꯗ 19ꯗ 21ꯗ 23ꯗ 23ꯇ ꯁꯨꯃꯥꯏꯅ ꯑꯔꯥꯟꯕ ꯊꯕꯛꯁꯤ ꯄꯥꯡꯊꯣꯛꯄꯁꯤ ꯆꯠꯍꯟꯈꯤ ꯑꯗꯨꯕꯨ ꯉꯁꯤ ꯐꯥꯎꯕꯗ ꯑꯩꯈꯣꯏꯒꯤ ꯄꯣꯏꯔꯣꯜꯂꯝꯗꯝ ꯑꯁꯤꯗ ꯑꯩꯈꯣꯏꯅ ꯁꯨꯝ ꯑꯩꯅ ꯎꯖꯕ ꯃꯇꯝꯗ ꯍꯧꯖꯤꯛꯐꯥꯎꯗ ꯑꯗꯨꯝ ꯑꯔꯥꯟꯕ ꯊꯕꯛꯁꯤ ꯄꯥꯡꯊꯣꯛꯄꯁꯤ ꯑꯩꯈꯣꯏꯒꯤ 12ꯅꯤꯗ 23ꯗ 19ꯗ 22ꯗ 23ꯗ 23ꯗ ꯂꯥꯟꯅ ꯊꯧꯔꯝ ꯄꯥꯡꯊꯣꯛꯄ ꯁꯣꯔꯥꯠ ꯄꯥꯡꯊꯣꯛꯏ ꯃꯁꯤ ꯆꯞ ꯆꯥꯕ ꯑꯁꯦꯡꯕ ꯅꯠꯇꯦ ꯑꯔꯥꯟꯕ 100ꯗ 1,000 ꯂꯥꯜꯂꯦ ꯑꯗꯨꯅꯤꯀꯣ ꯃꯁꯤ ꯇꯧꯔꯣꯏꯗꯕ ꯃꯁꯤ ꯊꯛꯁꯤ ꯀꯥꯔꯟ ꯀꯥꯏꯕꯅꯤ ꯈꯪꯅꯩ ꯃꯔꯝ ꯑꯗꯨꯅ ꯍꯥꯏꯔꯤꯕ ꯑꯩꯈꯣꯏꯒꯤ ꯏꯄꯥ ꯏꯄꯨꯁꯤꯡ ꯑꯗꯨ ꯂꯥꯟꯅ ꯁꯤꯔꯕ ꯃꯇꯝꯗ ꯅꯨꯃꯤꯠꯀꯤ ꯃꯊꯧ ꯌꯥꯡꯒꯦꯟꯕ ꯅꯨꯃꯤꯠꯇꯒꯤ ꯊꯥ ꯂꯥꯛꯀꯗꯧꯕꯅꯤ ꯊꯥ ꯂꯥꯛꯀꯗꯧꯕ ꯄꯣꯠꯁꯤ ꯀꯥꯟꯊꯣꯛꯑꯒ ꯆꯠꯈ꯭ꯔꯕꯅꯤꯅ ꯃꯁꯤꯒꯤ ꯑꯔꯥꯟꯕ ꯊꯕꯛꯁꯤ ꯅꯨꯃꯤꯠꯀꯤ ꯃꯊꯧꯅꯦꯗꯤ ꯍꯥꯏꯔꯒ ꯅꯨꯃꯤꯠ 12ꯅꯤꯗ 23ꯗ 23ꯗ 23ꯇ ꯇꯧꯁꯤꯟꯈ꯭ꯔꯕꯅꯤꯅ ꯅꯨꯃꯤꯠꯀꯤ ꯃꯊꯧ ꯌꯥꯡꯒꯦꯟꯕꯁꯤ ꯂꯥꯜꯍꯟꯈ꯭ꯔꯕꯅꯤꯅ ꯍꯥꯏꯔꯤꯕ ꯏꯄꯥ ꯏꯄꯨꯁꯤꯡꯒꯤ ꯊꯋꯥꯏ ꯌꯥꯏꯕꯤꯁꯤꯡ ꯑꯗꯨ ꯑꯃꯨꯛꯅ ꯃꯤꯇꯩ ꯄꯣꯏꯔꯣꯜꯂꯝꯗꯝꯗ ꯂꯥꯛꯈꯤꯗ꯭ꯔꯦꯕ ꯑꯩꯈꯣꯏꯒꯤ ꯂꯃꯈꯥꯡꯗ ꯈꯧꯕꯨꯅꯥꯏ ꯑꯣꯏꯅ ꯆꯦꯟꯗꯨꯅ ꯂꯩꯕ ꯑꯗꯒꯤ ꯑꯃꯨꯛ ꯑꯩꯈꯣꯏꯒꯤ ꯂꯩꯔꯝꯂꯦꯟꯗ ꯇꯤꯟꯕ ꯌꯥꯗ꯭ꯔꯕꯅꯤꯅ ꯊꯋꯥꯏꯗꯨꯅ ꯆꯞ ꯆꯥꯅ ꯃꯊꯧꯗꯤ ꯄꯥꯡꯊꯣꯛꯇ꯭ꯔꯕꯅꯤꯅ ꯑꯗꯒꯤ ꯑꯃꯨꯛ ꯂꯩꯔꯛꯇ ꯀꯣꯟꯖꯥꯡꯗ ꯆꯠꯇꯨꯅ ꯂꯩꯕ ꯃꯤ ꯑꯣꯏꯅ ꯁꯨꯕ ꯄꯣꯛꯇꯕ ꯁꯨꯝꯕꯒꯤ ꯀꯩꯅꯣꯁꯤ ꯀꯣꯏꯆꯥꯏꯅꯗꯨꯅ ꯆꯠꯇꯅ ꯉꯥꯎꯗꯅ ꯐꯩꯗꯅ ꯂꯩꯈꯤꯕ ꯌꯥꯝ ꯑꯁꯥꯎꯕ ꯄꯣꯠꯁꯤ ꯑꯣꯏꯈ꯭ꯔꯦꯕ ꯑꯗꯨꯅ ꯌꯥꯝꯗ꯭ꯔꯕꯗ ꯃꯤꯔꯣꯟ 12 ꯁꯤꯐꯧꯇꯤ ꯑꯗꯨꯝ ꯃꯤ ꯑꯣꯏꯅ ꯄꯣꯛꯇ꯭ꯔꯦꯕ ꯃꯁꯤꯅꯤꯀꯣ ꯃꯁꯤꯒꯤ ꯃꯌꯥꯝꯁꯤꯡꯁꯤꯅ ꯑꯩꯈꯣꯏꯒꯤ ꯃꯤꯇꯩ ꯄꯣꯏꯔꯣꯜꯂꯝꯗꯝ ꯑꯁꯤꯗ ꯃꯤ ꯃꯁꯤꯡ ꯍꯟꯊꯔꯛꯄ ꯃꯤ ꯂꯥꯏꯄꯣꯛꯁꯤꯡꯁꯤ ꯄꯣꯛꯂꯛꯇꯕ ꯁꯨꯝꯕꯁꯤꯡꯁꯤ ꯂꯣꯏꯅꯃꯛ ꯊꯣꯛꯑꯦ ꯃꯔꯝ ꯑꯗꯨꯅ ꯃꯁꯤꯒꯤ ꯆꯠꯅ ꯀꯥꯡꯂꯣꯟ ꯑꯔꯥꯟꯕ ꯑꯁꯤ ꯂꯧꯊꯣꯛꯑꯒ ꯑꯁꯦꯡꯕ ꯆꯠꯅ ꯀꯥꯡꯂꯣꯟ ꯂꯥꯟꯅ ꯊꯧꯔꯝ ꯃꯤ ꯁꯤꯕꯒꯤ ꯂꯥꯟꯅ ꯊꯧꯔꯝ ꯑꯩꯈꯣꯏꯒꯤ ꯄꯥꯡꯊꯣꯛꯄꯁꯤ ꯅꯨꯃꯤꯠ 8ꯅꯤꯗ ꯄꯥꯡꯊꯣꯛꯄ ꯃꯁꯤꯅ ꯈ꯭ꯋꯥꯏꯗꯒꯤ ꯑꯆꯨꯝꯕ ꯅꯨꯃꯤꯠ ꯊꯥꯅ ꯄꯥꯜꯂꯤꯕ ꯃꯈꯩ ꯅꯃꯨꯄꯣꯡ ꯇꯥꯏꯕꯪ ꯃꯤꯗꯤ ꯂꯥꯏꯔꯅ ꯆꯤꯡꯃꯨ ꯂꯥꯏꯕꯨ ꯀꯛꯅꯕ ꯌꯥꯗ꯭ꯔꯕ ꯑꯗꯨꯒꯨꯝꯕ ꯀꯛꯄ ꯂꯥꯜꯂꯦ ꯍꯥꯏꯅ ꯀꯛꯄ ꯌꯥꯗ꯭ꯔꯕ ꯑꯗꯨꯒꯨꯝꯕ ꯆꯠꯅ ꯀꯥꯡꯂꯣꯟꯅꯤ ꯑꯩꯅ ꯍꯥꯏꯖꯔꯤꯕꯁꯤ ꯃꯁꯤ ꯑꯁꯦꯡꯕ ꯄꯥꯎ ꯂꯤꯈꯨꯟ ꯑꯗꯨ ꯇꯝꯖꯕꯅꯤ ꯑꯗꯨꯅ ꯁꯤꯗ ꯃꯁꯤꯒꯤ ꯆꯞ ꯆꯥꯕ ꯑꯁꯦꯡꯕ ꯃꯤ ꯁꯤꯔꯕ ꯃꯇꯝꯗ ꯑꯩꯈꯣꯏꯒꯤ ꯂꯥꯟꯅ ꯊꯧꯔꯝꯁꯤ ꯅꯨꯃꯤꯠ 8ꯅꯤꯗ ꯄꯥꯡꯊꯣꯛꯄ ꯑꯣꯏꯇꯥꯔꯒꯗꯤ ꯅꯨꯃꯤꯠꯀꯤ ꯃꯊꯧ ꯌꯥꯡꯀꯦꯟꯕ ꯍꯥꯏꯕꯅꯤ ꯃꯁꯤ ꯄꯥꯡꯊꯣꯛꯄ ꯑꯣꯏꯇꯥꯔꯒꯗꯤ ꯃꯤꯇꯩ ꯂꯩꯄꯥꯛꯇ ꯃꯤ ꯂꯥꯏꯁꯤ ꯄꯣꯛꯂꯛꯄꯒꯤ ꯃꯊꯪ ꯂꯥꯛꯄꯒꯤ ꯄꯣꯠꯁꯤ ꯑꯃꯨꯛ ꯊꯣꯛꯂꯛꯀꯅꯤ ꯑꯗꯨꯒꯤ ꯑꯃꯨꯛ ꯂꯣꯏꯅꯅ ꯊꯥ 19ꯅ ꯆꯍꯤ ꯑꯃ ꯁꯥꯏ ꯊꯥ 19 ꯐꯥꯔꯕ ꯃꯇꯝꯗ ꯂꯥꯍꯤ ꯀꯨꯝꯁꯤꯡ ꯑꯃ ꯐꯥꯔꯕ ꯃꯇꯝꯗ ꯀꯨꯃꯣꯜ ꯑꯃ ꯐꯥꯔꯕ ꯃꯇꯝꯗ ꯊꯥ 19 ꯐꯥꯔꯕ ꯃꯇꯝꯗ ꯐꯤꯔꯣꯏ ꯍꯥꯏꯗꯅ ꯑꯃ ꯁꯣꯟꯒꯅꯦꯕ ꯁꯤꯅꯤꯀꯣ ꯑꯗꯨꯒꯤ ꯄꯣꯠꯇꯨ ꯁꯣꯜꯂꯒ ꯅꯥꯎꯂꯨ ꯐꯤꯌꯥꯟꯈ꯭ꯔꯦ ꯍꯥꯏꯕꯅꯤ ꯅꯃꯨꯄꯣꯡ ꯇꯥꯏꯕꯪ ꯃꯤ ꯑꯃ ꯑꯣꯏꯅ ꯁꯥꯐꯣꯡꯅꯕꯒꯤ ꯁꯦꯝ ꯁꯥꯕ ꯃꯇꯝ ꯁꯨꯈ꯭ꯔꯦ ꯍꯥꯏꯕꯅꯦꯕ
अदुबु निमित तेरेनि द लाना थरोमदि पांथोकिदना निमित की मथौदि निमित था सागलकपनि निमित की मथौदि पांथोकिदना त्राइथोय ट्रोमदोय त्रामी त्रावा दा सोरात पांथोकिबा मिदो हाइबो नोंपोंग ताय मिगी थवाइदो था त्राइथोय लेर मतमदि फिरोइदि सोनगनि अदु माद मियोय पोंगद्रा मसिनिको कनिजापुर मंगना मसिमिंग वाकन मियंग चंगयु अन सजिदा मसि अरानबनि अदुना सबसाबा सेंबसि आइना हाना जुहाइग्रे निमित तेरेनि द लाना थरोम तौबा सोरात पांथोकबा अदुगा था त्राइथोय फारा मतमदा फिरोय पांथोकबा अदु इतारगदि हारिबो नमपोंग तायबंग मी अहल अदु मी अदु अंगांग अदु अमोना मितै लेपा पोरिरमदमदा अखोगी नमो तायबंग योना पोरक्तना याय फाबा मी मरु मी मसंग मी लाइपो अदु पोरपो याबगी खुदोंग साबा लै सिनिको मसिगी पोरसिंगजे खंगदना अखोगी असिगुम लोबा मिथिबो मितंबान बेंगोन की सिलोलमदगी हुरालगा तके तकन तबदगी चोरम चामन दबदगी लैबि याददन हुरालगा सेलकपा अदुगुंबा सदागो साइना निकेम पामेबद चिरोन तरुगा तबिरंबा अदुगुंबा यामदा मथोंग तबा अरानबा तबंगनी मसि कनै चापुर मंगना मसि अखोगी मियंगचांगा अमदि टिकट पिरगा असेंगबसु मजि तोरेगा मसि अरामा थबक सि लौथोकपा चना कानन सि लौथोकपा अरगो सिदा असुम थबक सि तौबा लाइगी मखादा नमुपोंग ताइबंग मी लै सिनिको निमिन था बोई थाना चई बोई सहिन कुम बोई कुमदा चिजाकपी सिनिको चिजाकतगी ताइबंग पान बोरे मसिबु पोलेन पोपो सरा छापा कौबरिने मसिगी पोर्टसिंगजे मांगन नबगी पोर्टसे निचेम पामैबगी मतमदा सबसाबा सेंग बोइग्रे अदर मसि अरान मथबकसे लौथोकपा अने जापुर मंगना खंखंग खंजनदबा मसिबु गे कौई हाय मतमदा मसि मिरहेट हायना खंगनै उनो सनदबा मसि जुमिरे हायना खंगनै मिगी मतौदु तंबा अरान मथबकतु तंबा असुमदि तंदबा मसिबुना मितंबालाने खंगनै अरुगा मथिबोंग चानबगी दमकते हिंबा चारगा हिंगल वरे केदौनेगी मवाम त लौगे अराम थबो गरा सुम आई तौन थोपो सुम तौनी अरामो गरा सुम परि लेबा पोसिना मथिबोंग चानबगी तुदे हिंबा हिंगबगी चाबना तबा चानबगी दमंग हिंबा मसिबुना मिथिबोंग हायना खंगनै अन मिथिबोंग मितमान मिरे मिनु चंगमी मनु खांग येमैसु दरमंग खुरांग थाबना वगी ताकबिरमनि मसिनिको मसिगी पोसि लौथोगा नमु ताइबंग मी ओइना ओइबा अखोय कांगैसा पुरमक्ति ममांग अदुंगैदा कांगैसागी म्याम पुरमक्ति नमुपोंग ताइबंग मी ओइरमबनि मदु ओइबो ओइतारगदि अखोय कांगै पाक्ता मी लाई असि पोलकनि अदुंगै मितै कांगै पाक्की पोरि लमदम असिदा मिहौरोंदा सजिदा मिहौरोंदा हारिबा पोट असि मैहौरों हाइबा यादि मई मीजी अखोगी मईजी हाना लैर मतमदा मी लाकदबने अदुबु मी हाइबा मीजी सिगी मिहौरों हाइबनि आइन हाइजरिजे लाई तिन हाइबनि मईगी थबक थकीको अखोई मीजी लाई नति अन सजिदा नमु तैबंग मी मिहौरोंदा हागदबा मिहौरोंदा लाइपो आइदि लाइगी लाइगुमी हाइबगी मपोटो अदुबु लाइपो आइना खंगे लाइपो कया मिथुई मिहेन कया लेपो लेतना पोखी मतममदा अखोगी नंगांग लाइनि हन सिंगबा अदगी लुआंग लेकोइबना सिंगबा अखोगी खुमन सिदाइना सिंगबा सुमाइना अदगी मंगा लुआंग खुमन अंगो मोइरांग खान बा सरला सांग थेमाइदन लैबा अदगी कांगबनि थौ मसि लारिंथौ कांग बायना सु खंगनै मागी मति माइजि लेमनबदगी मलाइफम पालसा कंकोइ हाना सु खंगनै सिंतापुंग पोरितोन खुंथोकबा लोंदा लारेन पाखंगबा लेनुंग लोनजा पाखंगबा लोलांग पाखंगबा सेंजंग पाखंगबा नसाप निंथौ माइसौ लाइपा हाइबदी असांगबम लाइबा माइसौ अपोइनोना मसा माइसौ लरेमंग खनांग थाबा सिंगु खनांग थाबा न सुखंनै कोनोक चेंक्रा कांला माइहौ बायना सुखंनै लांको लुखोय अरगी समरुक सिगोंग खोंगा खुन टिपीपा सलांग माइबा सलांग खुन लेबा माइ ममिंगजी तोंबायना खंनै कबुई तोंबा हाइबदी सलांग माइबा मोइरांग ललहानबा अरगी थोंहि हिमाइबा अरगी लसांग खोमा खागेंबा निंथौ अरगी खागी माइबी लैमा तरुन सिंगबा अखोगी मितै लेपाकता मी अखोगी मी लाई पोइना पुगामोन पोकी अदुबु ngasiदी
ꯇꯨꯡꯗ ꯊꯣꯛꯂꯛꯀꯗꯕ ꯊꯕꯛꯁꯤ ꯉꯁꯤꯗꯒꯤ ꯆꯍꯤ ꯆꯥꯝꯃ ꯆꯅꯤ ꯂꯤꯁꯤꯡꯒꯤ ꯃꯇꯨꯡꯗ ꯊꯣꯛꯂꯛꯀꯗꯕ ꯊꯕꯛꯁꯤ ꯍꯥꯏꯕ ꯉꯝꯕ ꯃꯤꯁꯤ ꯏꯔꯩ ꯂꯩꯇ꯭ꯔꯦ ꯂꯧꯔꯦ ꯀꯩ ꯃꯔꯝꯒꯤꯅꯣ ꯍꯥꯏꯕ ꯃꯇꯝꯗ ꯃꯁꯤ ꯅꯤꯡꯊꯦꯝ ꯄꯥꯝꯃꯩꯕꯒꯤ ꯃꯇꯝꯗ ꯑꯩꯈꯣꯏꯒꯤ ꯈꯣꯡꯖꯣꯝ ꯄꯤꯊꯛꯇꯅ ꯈꯣꯠꯇꯛꯇꯅ ꯃꯌꯥꯝꯒꯤ ꯂꯥꯏꯅꯤꯡ ꯂꯥꯏꯁꯣꯟꯁꯦ ꯆꯠꯅ ꯀꯥꯂꯣꯟꯁꯦ ꯇꯧꯔꯛꯄꯗꯒꯤ ꯑꯩꯈꯣꯏꯒꯤ ꯃꯤꯇꯩ ꯂꯩꯕꯥꯛꯁꯤꯡ ꯑꯁꯤꯗ ꯀꯪꯂꯩꯆꯥ ꯄꯨꯝꯅꯃꯛꯁꯤꯡ ꯑꯁꯤ ꯅꯝꯊꯕꯤꯈꯤꯕꯗꯒꯤ ꯑꯩꯈꯣꯏꯒꯤ ꯃꯤꯇꯩ ꯄꯨꯔ ꯂꯝꯗꯝꯗ ꯃꯤ ꯂꯥꯏ ꯄꯣꯛꯈꯤꯗꯕꯅꯤ ꯑꯗꯨꯕꯨ ꯃꯁꯤ ꯍꯧꯖꯤꯛꯇꯤ ꯑꯩꯈꯣꯏꯒꯤ ꯑꯔꯤꯕ ꯅꯧꯅ ꯈꯨꯟꯊꯣꯛꯄ ꯍꯥꯏꯕ ꯃꯇꯝꯗꯣ ꯍꯩꯆꯛꯀꯤ ꯃꯇꯝ ꯑꯁꯤ ꯍꯩꯆꯛꯀꯤ ꯃꯇꯝ ꯌꯧꯁꯤꯜꯂꯛꯏꯕꯁꯤ ꯍꯧꯖꯤꯛ ꯐꯥꯎꯕꯗ ꯆꯍꯤ ꯍꯨꯝꯗ꯭ꯔꯥꯒ ꯇꯔꯦꯠ ꯅꯤꯄꯥꯟꯗꯒꯤ ꯆꯍꯤ ꯃꯔꯤꯐꯨꯐꯥꯎ ꯌꯧꯔꯦ ꯍꯧꯖꯤꯛꯁꯦ ꯍꯩꯆꯛ ꯑꯣꯏꯔꯤꯕꯁꯦ ꯆꯍꯤ ꯃꯔꯤꯐꯨꯔꯣꯝ ꯁꯨꯖꯜꯂꯛꯑꯦꯕ ꯑꯗꯨ ꯃꯁꯤꯁꯤꯗ ꯃꯤꯠ ꯃꯥꯏ ꯄꯥꯡꯕ ꯌꯥꯔꯦ ꯅꯍꯥꯟꯒꯩ ꯇꯨꯝꯗꯨꯅ ꯂꯩꯔꯝꯕ ꯄꯨꯝꯅꯃꯛ ꯍꯧꯒꯠꯄꯤꯔꯣ ꯑꯗꯨꯅ ꯁꯤꯁꯤꯗ ꯃꯁꯤ ꯃꯤ ꯂꯥꯏꯄꯣꯛꯁꯤ ꯄꯣꯛꯈꯤꯗꯕꯒꯤ ꯑꯃꯁꯨ ꯑꯃꯨꯛ ꯍꯥꯏꯔꯒꯦ ꯑꯩꯈꯣꯏꯒꯤ ꯃꯤꯇꯩ ꯄꯨꯔꯦꯜꯗꯝ ꯑꯁꯤꯗ ꯆꯤꯡ ꯇꯝ ꯂꯣꯏꯖꯤꯡ ꯂꯣꯌꯥ ꯇꯝꯗ ꯀꯩꯗ ꯂꯩꯔꯤꯕ ꯃꯤꯇꯩ ꯄꯨꯝꯅꯃꯛꯅ ꯀꯪꯂꯩꯆꯥ ꯄꯨꯝꯅꯃꯛꯅ ꯑꯩꯈꯣꯏꯒꯤ ꯆꯅꯨ ꯅꯤꯉꯣꯜꯅꯆꯤꯡꯕ ꯃꯁꯤꯁꯤꯡꯁꯤꯅ ꯌꯨꯝꯂꯦꯞ ꯆꯥꯔ ꯏꯍꯨꯟ ꯇꯝꯈ꯭ꯔꯕ ꯃꯇꯝꯗ ꯑꯩꯈꯣꯏꯒꯤ ꯃꯄꯨꯔꯕ ꯂꯩꯔꯦ ꯍꯥꯏꯗꯅ ꯂꯩꯃ ꯍꯥꯏꯕꯅꯤ ꯑꯗꯨꯅ ꯂꯩꯃꯒꯤ ꯁꯛꯇꯝꯁꯤ ꯃꯑꯣꯡꯁꯤ ꯂꯥꯡꯉꯦ ꯍꯥꯏꯗꯅ ꯃꯥ ꯂꯩꯃ ꯍꯥꯏꯕꯅꯤ ꯑꯗꯨꯅ ꯁꯤꯗ ꯂꯩꯈꯣꯡ ꯑꯁꯤ ꯁꯦꯝꯕ ꯍꯧꯔꯦ ꯍꯥꯏꯗꯅ ꯃꯥꯁꯤ ꯂꯩꯀꯣꯏꯔꯦ ꯍꯥꯏꯗꯅ ꯂꯩꯃ ꯍꯥꯏꯅꯁꯨ ꯈꯪꯅꯩ ꯑꯗꯨꯅ ꯁꯤꯁꯤꯗ ꯃꯁꯤ ꯂꯩꯃ ꯑꯣꯏꯔꯤꯕꯤ ꯄꯨꯝꯅꯃꯛꯅ ꯃꯧ ꯑꯣꯏꯕꯤ ꯄꯨꯝꯅꯃꯛꯅ ꯃꯧꯔꯤ ꯃꯧꯌꯥꯏ ꯃꯧꯌꯥꯡꯊꯪ ꯄꯨꯝꯅꯃꯛꯁꯤꯡ ꯑꯁꯤꯅ ꯍꯅꯨꯕꯤ ꯄꯨꯝꯅꯃꯛꯁꯤꯡ ꯑꯁꯤꯅ ꯑꯩꯈꯣꯏꯒꯤ ꯌꯨꯝ ꯄꯥꯜꯂ ꯃꯇꯨꯡꯗ ꯐꯤꯗꯣꯟ ꯆꯤꯡꯈꯠꯇꯕ ꯌꯨꯝ ꯄꯥꯜꯂ ꯃꯇꯨꯡꯗ ꯐꯤꯗꯣꯟ ꯆꯤꯡꯈꯠꯀꯗꯕꯅꯤ ꯂꯩꯁꯥꯔꯤꯉꯩ ꯃꯇꯝꯗ ꯐꯤꯗꯣꯟ ꯆꯤꯡꯊꯒꯗꯕꯅꯤ ꯑꯗꯨꯒ ꯐꯤꯗꯣꯟ ꯆꯤꯡꯈꯠꯇꯕ ꯃꯤꯇꯩ ꯄꯨꯔꯦꯜꯂꯝꯗꯝ ꯑꯁꯤꯗ ꯁꯨꯝ ꯃꯧꯁꯤꯡꯅ ꯐꯤꯗꯣꯟ ꯆꯤꯡꯈꯠꯇꯕꯗꯒꯤ ꯃꯧꯔꯤ ꯃꯧꯌꯥꯏ ꯃꯧꯌꯥꯡꯊꯪꯅ ꯆꯤꯡꯕ ꯄꯨꯝꯅꯃꯛꯁꯤꯡꯅ ꯆꯤꯡꯈꯠꯇꯕꯗꯒꯤ ꯃꯁꯤ ꯃꯤꯇꯩ ꯄꯨꯔꯦꯜꯂꯝꯗꯝꯗ ꯃꯤ ꯂꯥꯏ ꯄꯣꯛꯇꯕꯒꯤ ꯊꯕꯛ ꯑꯁꯤꯁꯨ ꯆꯞ ꯆꯥꯕ ꯑꯩꯈꯣꯏꯒꯤ ꯑꯔꯥꯟꯕ ꯑꯃ ꯑꯣꯏꯍꯜꯂꯦ ꯃꯁꯤ ꯑꯩꯈꯣꯏꯒꯤ ꯃꯧꯔꯤ ꯃꯧꯌꯥꯡꯊꯪ ꯍꯅꯨꯕꯤ ꯄꯨꯝꯅꯃꯛꯅ ꯐꯤꯗꯣꯟ ꯆꯤꯡꯈꯠꯄ ꯑꯣꯏꯇꯥꯔꯒꯗꯤ ꯃꯤꯇꯩ ꯂꯩꯄꯥꯛꯇ ꯃꯤ ꯂꯥꯏ ꯑꯁꯤ ꯑꯃꯨꯛ ꯍꯟꯅ ꯄꯣꯛꯀꯅꯤ ꯃꯁꯤꯅꯤꯀꯣ ꯃꯁꯤ ꯌꯥꯝ ꯆꯥꯎꯅ ꯑꯃ ꯂꯩꯔꯦ ꯂꯣꯏꯅꯅ ꯃꯁꯤꯒꯤ ꯃꯊꯪ ꯑꯩꯈꯣꯏꯒꯤ ꯑꯩꯅ ꯍꯥꯏꯖꯔꯛꯀꯗꯕ ꯃꯤ ꯂꯥꯏ ꯄꯣꯛꯅꯕꯒꯤꯗꯃꯛꯇ ꯂꯥꯂꯥ ꯂꯥꯡꯖꯦꯟ ꯑꯗꯨ ꯇꯥꯛꯆꯕꯅꯤ ꯃꯤꯇꯩ ꯄꯨꯔꯦꯜꯗꯝ ꯑꯁꯤꯗ ꯆꯤꯡꯗ ꯇꯝꯗ ꯂꯣꯏꯖꯤꯡ ꯂꯣꯌꯥꯗ ꯇꯝꯗ ꯀꯩꯗ ꯂꯩꯔꯤꯕꯤ ꯄꯨꯝꯅꯃꯛꯁꯤꯡ ꯑꯁꯤꯒꯤ ꯃꯣꯃꯨꯆꯨꯅ ꯁꯅꯥ ꯁꯪꯒꯥꯏ ꯑꯁꯦ ꯍꯥꯏꯕꯗꯤ ꯌꯨꯝ ꯑꯁꯦ ꯃꯁꯤ ꯍꯥꯏꯔꯤꯕ ꯌꯨꯝ ꯑꯁꯤ ꯃꯁꯤꯁꯤꯗ ꯑꯩꯈꯣꯏꯒꯤ ꯖꯨꯝꯕꯥꯂꯣꯟꯒꯤ ꯍꯧꯔꯛꯐꯝ ꯑꯣꯏꯔꯤꯕꯤ ꯏꯃꯣꯅꯨ ꯑꯆꯥꯎꯕꯤ ꯍꯥꯏꯗꯅ ꯈꯪꯅꯔꯤꯕꯤ ꯃꯁꯤꯒꯤ ꯂꯩꯐꯝ ꯑꯁꯤ ꯊꯝꯕꯤꯗ꯭ꯔꯦ ꯀꯝꯗꯧꯅ ꯐꯨꯡꯒꯥ ꯂꯥꯏꯔꯨ ꯂꯩꯇ꯭ꯔꯦ ꯐꯨꯡꯒꯥ ꯂꯥꯏꯔꯨ ꯂꯩꯇꯕ ꯌꯨꯝꯗꯤ ꯌꯨꯝ ꯅꯠꯇꯦ ꯎꯆꯦꯛ ꯎꯌꯥ ꯇꯤꯟ ꯀꯥꯡ ꯁꯥ ꯉꯥꯒꯤ ꯌꯨꯝꯅꯦꯕ ꯃꯁꯤ ꯑꯩꯅ ꯍꯥꯏꯕ ꯅꯠꯇꯦ ꯑꯊꯦꯡꯕ ꯃꯇꯝꯗꯁꯨ ꯂꯧꯔꯦꯝꯕꯝ ꯈꯣꯡꯅꯥꯡ ꯊꯥꯕꯅ ꯍꯥꯏꯕꯤꯔꯝꯕꯅꯤ ꯑꯗꯨꯅ ꯁꯤꯁꯤꯗ ꯎꯌꯥ ꯂꯥꯊꯝ ꯀꯌꯥꯗꯁꯨ ꯑꯗꯨꯝ ꯌꯥꯎꯖꯔꯕꯅꯤ ꯃꯁꯤ ꯑꯩꯅ ꯍꯥꯏꯕ ꯅꯠꯇꯦ ꯏꯕꯨꯙꯧ ꯄꯥꯡꯕꯅꯁꯨ ꯍꯥꯏꯕꯅꯤ ꯁꯂꯥꯏꯂꯦꯟꯅꯁꯨ ꯍꯥꯏꯕꯅꯤ ꯆꯤꯡꯉꯨ ꯂꯥꯏ ꯂꯥꯟꯗꯣꯡ ꯁꯅꯥꯃꯍꯤꯅ ꯍꯥꯏꯔꯝꯕ ꯋꯥꯅꯤ ꯃꯁꯤ ꯑꯩꯅ ꯍꯥꯏꯕ ꯅꯠꯇꯦ ꯄꯥꯎ ꯇꯝꯕꯒꯤ ꯋꯥꯔꯤꯅꯤ ꯑꯗꯨꯅ ꯁꯤꯁꯤꯗ ꯃꯣꯃꯨꯆꯨꯅ ꯁꯅꯥ ꯁꯪꯒꯥꯏꯗ ꯅꯃꯨꯄꯣꯡ ꯇꯥꯏꯕꯪ ꯃꯤ ꯂꯩꯅꯕꯒꯤꯗꯃꯛꯇ ꯁꯥꯔꯤꯕ ꯁꯤꯡꯎ ꯁꯤꯗꯕ ꯂꯥꯏꯔꯤꯡꯊꯧ ꯂꯩꯃꯔꯦꯟꯒꯤ ꯃꯀꯥꯏꯐꯝꯗ ꯑꯩꯈꯣꯏꯅ ꯃꯔꯨꯝꯊꯨꯞꯇꯨꯅ ꯍꯤꯡꯖꯕ ꯃꯇꯝ ꯑꯗꯨꯗ ꯏꯃꯥ ꯏꯃꯣꯏꯅꯨꯒꯤ ꯈꯨꯕꯝ ꯑꯁꯦ ꯐꯨꯡꯒꯥ ꯂꯥꯏꯔꯨ ꯑꯁꯤ ꯊꯝꯗꯕ ꯃꯁꯤ ꯁꯨꯒꯥꯃꯛ ꯌꯥꯗꯦ ꯐꯨꯡꯒꯥ ꯂꯥꯏꯔꯨ ꯊꯝꯃꯤꯁꯤ ꯃꯉꯥꯡ ꯂꯨꯋꯥꯡ ꯈꯨꯃꯟ ꯂꯩ ꯑꯗꯨꯅ ꯁꯤꯁꯤꯗ ꯖꯨꯝꯕꯥꯂꯣꯟꯒꯤ ꯍꯧꯔꯛꯐꯝ ꯑꯣꯏꯔꯤꯕꯅꯤ ꯑꯗꯨꯅ ꯖꯨꯝꯕꯥꯂꯣꯟ ꯌꯥꯎꯗꯅ ꯃꯥꯂꯦꯝ ꯇꯥꯏꯕꯪ ꯄꯥꯟꯕ ꯑꯁꯤꯗ ꯂꯩꯔꯤꯕ ꯄꯨꯝꯅꯃꯛꯁꯤꯡ ꯑꯁꯤ ꯖꯨꯝꯕꯥꯂꯣꯟꯒꯤ ꯃꯈꯥꯗ ꯂꯣꯏ ꯂꯩꯒꯅꯦꯕ ꯂꯥꯏꯅꯤꯡꯉꯦ ꯖꯨꯝꯕꯥꯂꯣꯟꯒꯤ ꯃꯈꯥꯗ ꯆꯠꯂꯦꯡ ꯖꯨꯝꯕꯥꯂꯣꯟꯒꯤ ꯃꯈꯥꯗ ꯉꯥꯡꯉꯦ ꯖꯨꯝꯕꯥꯂꯣꯟꯒꯤ ꯃꯈꯥꯗ ꯖꯨꯝꯕꯥꯂꯣꯟꯒꯤ ꯃꯈꯥꯗ ꯄꯨꯝꯅꯃꯛ ꯂꯣꯏꯅꯃꯛ ꯂꯩꯒꯅꯤ ꯃꯁꯤꯕꯨꯅꯤ ꯑꯩꯈꯣꯏꯅ ꯖꯨꯝꯕꯥꯂꯣꯟꯗꯤ ꯇꯨꯔꯦꯜ ꯂꯦꯡꯉꯣꯏꯗꯤ ꯀꯨꯞꯄꯦ ꯀꯥꯏꯅ ꯆꯤꯟꯗ ꯃꯄꯥꯏ ꯍꯥꯏꯅꯕ ꯊꯕꯛ ꯇꯧꯗꯕ ꯑꯗꯨꯅꯤꯀꯣ ꯃꯁꯤꯗꯒꯤ ꯃꯤ ꯂꯥꯏ ꯄꯣꯛꯇꯕ ꯊꯕꯛ ꯑꯁꯤꯁꯨ ꯑꯣꯏꯍꯜꯂꯦꯕ ꯑꯗꯨꯅ ꯁꯤꯗ ꯁꯥꯔꯤꯕ ꯃꯤꯇꯩ ꯂꯩꯕꯥꯛ ꯀꯪꯂꯩꯄꯥꯛꯇ ꯆꯦꯛꯀꯤ ꯌꯨꯝ ꯁꯥꯕ ꯍꯧꯈꯤꯕꯁꯦ ꯈꯥꯒꯦꯝꯕ ꯅꯤꯡꯊꯧꯒꯤ ꯃꯇꯝꯗ ꯍꯧꯈꯤꯕꯅꯤ ꯃꯁꯤꯅꯤꯀꯣ ꯑꯗꯨꯅ ꯁꯤꯁꯤꯗ ꯑꯩꯈꯣꯏꯒꯤ ꯐꯨꯡꯒꯥ ꯂꯥꯏꯔꯨ ꯑꯁꯤ ꯑꯃꯃꯝ ꯊꯝꯕꯤꯕ ꯏꯁꯥ ꯏꯁꯥꯒꯤ ꯌꯨꯝꯁꯤꯡꯗ ꯐꯨꯡꯒꯥ ꯂꯥꯏꯔꯨ ꯊꯝꯕꯁꯤ ꯌꯦꯅꯈꯥꯗ ꯊꯝꯕ ꯌꯥꯗꯦ ꯌꯦꯅꯈꯥ ꯍꯥꯏꯕꯗꯤ ꯂꯥꯏꯅꯨꯡ ꯁꯅꯥꯃꯍꯤ ꯂꯩꯔꯤꯕ ꯀꯥ ꯑꯁꯤꯒꯤ ꯐꯂꯥꯡꯒꯤ ꯑꯁꯣꯝꯗ ꯃꯃꯥꯡꯂꯣꯝꯗ ꯆꯈꯟꯅ ꯀꯧꯕ꯭ꯔꯨ ꯃꯥꯏꯀꯩꯗ ꯁꯤꯒꯤ ꯄꯣꯛꯁꯤ ꯐꯂꯥꯡꯁꯤ ꯌꯦꯡꯉꯒ ꯃꯁꯤ ꯑꯩꯈꯣꯏ ꯌꯨꯝꯒꯤ ꯃꯌꯥꯏ ꯊꯪꯕ ꯀꯥꯁꯤꯗ ꯑꯩꯈꯣꯏꯒꯤ ꯂꯥꯏꯅꯨꯡ ꯁꯅꯥꯃꯍꯤꯅ ꯍꯦꯛ ꯌꯦꯡꯉꯛꯄ ꯃꯇꯝꯗ ꯎꯕ ꯑꯗꯨꯒꯨꯝꯕ ꯃꯐꯝꯗ ꯐꯨꯡꯒꯥ ꯂꯥꯏꯔꯨ ꯑꯁꯤ ꯊꯝꯒꯅꯦꯕ ꯂꯥꯏꯁꯤ ꯑꯗꯨꯛꯀꯤ ꯃꯇꯤꯛ ꯂꯨꯏ ꯍꯥꯏꯗꯅ ꯂꯥꯏꯔꯨ ꯍꯥꯏꯕꯅꯤꯅꯦ
lai arubati leite kara de lai arubani ngadrino adon lai arubasi punga lai ruji imunu hongo sa obisi leitramina mitei problem dangi da mi lai kuba lai pok sing amata porok tre pamdi pami mayam punamang adu pok tre tungda pong nabagi da magta punga lai ruasi amam thamiba adu itaragadi akogi mitei problem damda mi lai pok porkani masi mi lai pok pong nabagi da magta langla langjina du myakwai tarada aina khangan jabani masi aina ibarate landung sarame yar kwani aran sajda masi punga lairusi masi akwai ayu nungtin jasangba aidan lay nomagi matam ahumje masajda mai hogatpa adu taragadi imai mun onga saw bisi lerbo itardi akwai namupong taibang mi jumling khring baine khangnei punga mairing baine khangnei punga mairing bo lerbadi aibu namupong taibang mi jingna leiba matam da hariba jumma dagi tholpa mi si mi maru mi masang mi lai po ase soidan maki pol kane adu sigi porsinje kalam sana chathabo itaragadi soidan mi tei pelam damda hani mong gum mi lai po pol kani aru sajda jungi landuk sana mai gi ka da sangslaga landuk sana mai gi heta khurum sanba mapan da thogana Hare Ram Krishna heta sonjanba sigi porsiju masi akogi mangara kan biane khangne masi gi porsi lari thong sa me sapsana jaba nate haibu numu pong tai mi du gi yumma du da mi lai po poi masi haiba adung bagi yumma du di mi rehet ki yumma ne khangne ai banate mai chau khonang thaban hairmane ana sejda yumje akogi yumje makan mapan sui madagi matang do agi matang saba tilamada ai haidar jarke masigi masi matang ki jeng jarge ana sajda mi lai pon mugi damakta mitei purul da masida leibiri bi islau wai tara pun mangna akoi gi kani cha pun mangna funga leru thambiba mi siraga dana thoromji limited ne da pangthok piba thatrai tu suraga phoi pangthok pa tarungni pan sonba masigi hariba kanam singju yamna asumani anu sajda akogi masigi makha thaba mastike na kuppa thabak aduna kalam aduna aigi matangi tinda ai haida jarke masi yaipure